ꯏꯆꯤꯟ ꯏꯅꯥꯎ ꯃꯌꯥꯝꯒꯤ ꯃꯐꯝꯗ ꯊꯝꯖꯗꯣꯏꯁꯦ ꯗ꯭ꯔꯒꯁꯀꯤ ꯃꯇꯥꯡꯗꯅꯤ꯫ ꯗ꯭ꯔꯒꯁꯁꯤ ꯑꯩꯈꯣꯏꯒꯤ ꯂꯩꯕꯥꯛꯁꯤꯗ ꯉꯁꯤꯗꯒꯤ ꯆꯍꯤ 15, 20, 30ꯒꯤ ꯃꯃꯥꯡꯗꯒꯤ ꯑꯗꯨꯝ ꯄ꯭ꯔꯣꯕ꯭ꯂꯦꯝ ꯂꯥꯛꯄꯗꯨꯅ ꯃꯇꯝ ꯑꯃ ꯈꯔ ꯈꯤꯇꯪ ꯏꯪꯊꯔꯨꯔꯦ꯫ ꯑꯗꯣ ꯂꯩꯕꯥꯛꯁꯤ, ꯑꯩꯈꯣꯏꯒꯤ ꯏꯔꯝꯗꯝꯁꯤ ꯃꯅꯤꯄꯨꯔ, ꯅꯣꯔꯠ ꯏꯁꯇ ꯅꯠꯇ꯭ꯔꯒ ꯏꯟꯗꯤꯌꯥꯗ ꯑꯩꯈꯣꯏꯒꯤ HIV ꯃꯀꯣꯟꯅꯤ ꯍꯥꯏꯗꯅ ꯃꯇꯝ ꯑꯃꯁꯨ ꯂꯥꯎꯊꯣꯛꯈꯤꯕ ꯂꯩꯔꯦ꯫ ꯇꯞ ꯇꯞꯅ ꯃꯗꯨ ꯑꯩꯈꯣꯏꯒꯤ ꯒꯚꯔꯟꯃꯦꯟꯒꯤꯅꯤ ꯈꯪꯗꯦ, ꯂꯅꯥꯏ NGOꯅꯤ ꯈꯪꯗꯦ, ꯃꯌꯥꯝ ꯇꯧꯗꯅ, ꯁꯄ꯭ꯔꯦꯁ ꯇꯧꯗꯅ, ꯅꯝꯁꯤꯟꯗꯅ ꯌꯥꯝꯅ ꯍꯟꯊꯔꯛꯑꯕ ꯃꯇꯨꯡꯗ, ꯍꯧꯖꯤꯛꯁꯤ ꯉꯁꯤꯗꯒꯤ ꯆꯍꯤ 5, 10 ꯁꯤꯗ ꯑꯃꯨꯛ ꯌꯥꯝ ꯀꯟꯕ ꯑꯩꯈꯣꯏꯒꯤ ꯗ꯭ꯔꯒꯁꯀꯤ ꯏꯍꯧ ꯑꯃ, ꯌꯥꯝ ꯀꯟꯕ ꯗ꯭ꯔꯒꯁꯀꯤ ꯂꯥꯏꯆꯠ ꯑꯃꯃꯨꯛ ꯍꯧꯖꯤꯛ ꯂꯥꯛꯑꯦ꯫ ꯑꯩꯅ ꯉꯁꯤ ꯗ꯭ꯔꯒꯀꯤ ꯊꯝꯖꯅꯤꯡꯕꯗꯤ, ꯗ꯭ꯔꯒꯁꯁꯤ ꯆꯥꯗꯕ ꯃꯤꯁꯤ ꯏꯔꯩꯕꯨ ꯂꯩꯇ꯭ꯔꯦ꯫ ꯑꯗꯨꯒ ꯔꯤꯄꯣꯔꯠꯀꯤ ꯃꯇꯨꯡ ꯏꯟꯅ, ꯃꯤꯑꯣꯏ ꯂꯥꯈ 2ꯗꯤ ꯑꯩꯈꯣꯏꯒꯤ ꯗ꯭ꯔꯒꯁꯀꯤ ꯀꯩꯅꯣ ꯁꯤꯖꯤꯟꯅꯩ, ꯗ꯭ꯔꯒꯁ ꯁꯤꯖꯤꯟꯅꯩ ꯍꯥꯏꯗꯅ ꯔꯤꯄꯣꯔꯠ ꯑꯃꯁꯨ ꯂꯩ ꯍꯥꯏ꯫ ꯑꯩꯗꯤ ꯀꯌꯥ ꯈꯪꯗ꯭ꯔꯦ꯫ ꯑꯗꯨꯅ ꯂꯩꯕꯥꯛꯁꯤꯒꯤ ꯂꯩꯔꯤꯕ ꯑꯩꯈꯣꯏꯒꯤ, ꯃꯔꯨꯑꯣꯏꯅ ꯑꯩꯈꯣꯏꯒꯤ ꯃꯩꯇꯩ ꯍꯥꯏꯔꯣ, ꯃꯩꯇꯩꯒꯤ ꯂꯩꯔꯤꯕ ꯄꯣꯄꯨꯂꯦꯁꯟꯁꯤꯒꯤ ꯃꯇꯨꯡ ꯏꯟꯅ ꯂꯥꯈ 2 ꯗ꯭ꯔꯒꯁ ꯁꯤꯖꯤꯟꯅꯕ ꯍꯥꯏꯕꯁꯤꯗ ꯃꯩꯇꯩ ꯈꯛꯇꯕꯨꯗꯤ ꯅꯠꯇꯦ ꯂꯥꯈ 2ꯁꯦ, ꯑꯗꯨ ꯑꯣꯏ ꯇꯥꯔꯒꯁꯨ ꯌꯥꯝ ꯋꯥꯡꯕ ꯍꯥꯏꯇꯥꯔꯦ꯫ ꯑꯩꯈꯣꯏꯒꯤ ꯄꯤꯛꯈ꯭ꯔꯕ ꯐꯨꯔꯨꯞꯁꯤꯒꯤ ꯔꯦꯁꯤꯌꯣꯗ ꯌꯦꯡꯕ ꯃꯇꯝꯗ ꯗ꯭ꯔꯒꯁꯁꯦ ꯑꯗꯨꯛ ꯃꯇꯤꯛ ꯋꯥꯡꯉꯦ꯫ ꯑꯗꯨꯅ ꯗ꯭ꯔꯒ ꯍꯥꯏꯕꯁꯤ ꯀꯃꯥꯏꯅ ꯇꯧꯕꯅꯣ ꯍꯥꯏꯕꯒꯤ ꯃꯇꯥꯡꯗ ꯑꯩꯈꯣꯏꯅ ꯉꯁꯤ ꯃꯅꯤꯄꯨꯔꯗ ꯊꯣꯛꯏꯕ, ꯑꯩꯈꯣꯏ ꯏꯔꯝꯗꯝꯗ ꯊꯣꯛꯏꯕ ꯗ꯭ꯔꯒꯁꯁꯦ ꯑꯩꯈꯣꯏꯅ ꯐꯣꯔꯃꯔ ꯆꯤꯐ ꯃꯤꯅꯤꯁꯇꯔ ꯑꯩꯈꯣꯏꯒꯤ ꯄꯥꯕꯨꯡ ꯕꯤꯔꯦꯟꯅ ꯋꯥꯔ ꯑꯣꯟ ꯗ꯭ꯔꯒꯁꯁꯦ ꯃꯥꯅ ꯂꯥꯎꯊꯣꯛꯈꯤ꯫ ꯋꯥꯔ ꯑꯣꯟ ꯗ꯭ꯔꯒꯁꯁꯤ ꯃꯥꯅ ꯂꯥꯎꯊꯣꯛꯄ ꯅꯠꯇꯦ, ꯃꯥꯒꯤ ꯃꯃꯥꯡꯗ 19 ꯀꯌꯥꯅꯣ ꯑꯩꯗꯤ ꯀꯥꯎꯔꯦꯀꯣ, ꯑꯗꯨꯝꯗꯤ ꯀꯥꯎꯔꯦ꯫ ꯑꯩꯈꯣꯏꯒꯤ USꯀꯤ ꯄ꯭ꯔꯁꯤꯗꯦꯟ ꯔꯤꯆꯥꯔꯗ ꯅꯤꯛꯁꯟꯅ ꯑꯩꯈꯣꯏꯒꯤ ꯋꯥꯔ ꯑꯣꯟ ꯗ꯭ꯔꯒꯁꯁꯦ ꯂꯥꯎꯊꯣꯛꯏ꯫ ꯕꯤꯂꯤꯌꯟꯁ ꯑꯣꯐ ꯗꯣꯂꯔꯁ ꯃꯥꯅ ꯃꯇꯝꯗꯨꯗ ꯗꯣꯂꯔ ꯕꯤꯂꯤꯌꯟ ꯕꯤꯂꯤꯌꯟꯁꯦ ꯃꯥꯅ ꯊꯥꯗꯩ꯫ ꯑꯗꯨꯒ ꯃꯥꯒꯤ ꯃꯇꯝꯗ ꯃꯤꯑꯣꯏ ꯂꯥꯈ 2 ꯍꯦꯟꯅ ꯗ꯭ꯔꯒ ꯆꯥꯕ, ꯑꯗꯩ ꯗ꯭ꯔꯒꯀꯤ ꯁꯤꯖꯤꯟꯅꯕ, ꯌꯣꯟꯕ ꯃꯥꯅ ꯐꯥꯏ ꯃꯇꯝꯗꯨꯗ꯫ ꯃꯥꯅ ꯀꯩꯗꯧꯒꯦ ꯍꯥꯏ ꯀꯥꯟꯗ, ꯗ꯭ꯔꯒꯁꯦ ꯃꯨꯊꯠꯅꯕ ꯍꯣꯠꯅꯕꯗ ꯃꯥꯅ ꯀꯂꯝꯕꯤꯌꯥ, ꯑꯅꯛ ꯑꯅꯛꯄ ꯑꯃꯦꯔꯤꯀꯥꯒꯤ ꯂꯩꯔꯤꯕ ꯂꯩꯕꯥꯛ ꯑꯅꯛꯄꯁꯤꯡꯁꯤꯗ ꯃꯥꯅ ꯗ꯭ꯔꯒꯀꯤ, ꯑꯩꯈꯣꯏꯒꯤ ꯂꯦꯇꯤꯟ ꯑꯃꯦꯔꯤꯀꯟꯁꯤꯡ ꯍꯥꯏꯇꯥꯔꯦ, ꯂꯩꯔꯤꯕ ꯃꯐꯝ ꯃꯐꯝꯁꯤꯡ ꯃꯥꯅ ꯗ꯭ꯔꯒꯀꯤꯗꯃꯛꯇ ꯂꯥꯟꯗꯥꯏ, ꯍꯦꯂꯤꯀꯣꯞꯇꯔ ꯂꯩꯗꯅ, ꯑꯗꯒꯤ ꯕꯤꯂꯤꯌꯟ ꯕꯤꯂꯤꯌꯟ ꯍꯦꯂꯤꯀꯣꯞꯇꯔ ꯂꯩꯗꯅ, ꯄ꯭ꯂꯦꯟ ꯂꯩꯗꯅ, ꯂꯧꯒꯤꯗ ꯑꯩꯈꯣꯏꯒꯤ ꯗ꯭ꯔꯒ, ꯀꯣꯀꯦꯟ ꯄꯥꯝꯕꯤꯁꯤꯡꯁꯦ ꯃꯥꯅ ꯑꯩꯈꯣꯏꯒꯤ ꯃꯨꯊꯠꯅꯕ ꯍꯣꯠꯅꯕꯗ, ꯕꯤꯂꯤꯌꯟ ꯕꯤꯂꯤꯌꯟꯒꯤ ꯗ꯭ꯔꯒꯁꯦ ꯃꯨꯊꯠꯅꯕ ꯍꯣꯠꯅꯕꯗ ꯁ꯭ꯄ꯭ꯔꯦ ꯇꯧꯅ ꯃꯥꯅ ꯃꯨꯊꯠꯅꯕ ꯍꯣꯠꯅꯈꯤ꯫ ꯑꯗꯨꯕꯨ ꯗ꯭ꯔꯒ ꯍꯥꯏꯕꯒꯤ ꯄꯩꯁꯥꯁꯤꯗꯤ ꯏꯆꯝ ꯆꯝꯕ ꯄꯩꯁꯥ ꯅꯠꯇꯦ, ꯗ꯭ꯔꯒ ꯀꯔꯕꯥꯔ ꯍꯥꯏꯇꯥꯔꯦ꯫ ꯗ꯭ꯔꯒꯀꯤ ꯄꯩꯁꯥꯁꯤꯗꯤ ꯑꯗꯨꯛ ꯌꯥꯝꯅ ꯆꯥꯎꯕ ꯗ꯭ꯔꯒꯀꯤ ꯄꯋꯥꯔ ꯍꯥꯏꯇꯥꯔꯦ꯫ ꯗ꯭ꯔꯒꯇꯒꯤ ꯐꯪꯕ ꯄꯩꯁꯥꯁꯤꯅ ꯁꯤꯁꯇꯦꯝ ꯄꯨꯝꯅꯃꯛꯄꯨ ꯀꯔꯞ ꯑꯣꯏꯕ ꯁꯤꯁꯇꯦꯝ ꯃꯌꯥꯝ ꯑꯃ ꯂꯩꯕꯅꯤꯅ, ꯁꯤꯁꯇꯦꯝ ꯄꯨꯝꯅꯃꯛꯄꯨ ꯃꯥꯅ ꯂꯩꯕ ꯉꯝꯕꯅꯤꯅ, ꯑꯣꯜꯂꯛꯄ ꯆꯍꯤꯗ ꯑꯩꯈꯣꯏꯒꯤ ꯋꯥꯔ ꯑꯣꯟ ꯗ꯭ꯔꯒꯁꯤ ꯑꯩꯈꯣꯏ ꯃꯥ ꯃꯥꯏꯊꯤꯈꯤ, ꯂꯣꯏꯅꯅ ꯔꯤꯆꯥꯔꯗ ꯅꯤꯛꯁꯟ ꯃꯥꯏꯊꯤꯈꯤ, ꯃꯥꯒꯤ ꯒꯚꯔꯟꯃꯦꯟ ꯐꯥꯎꯕ ꯀꯥꯏꯈꯤ ꯍꯥꯏꯇꯥꯔꯦ꯫ ꯑꯗꯨꯃꯥꯏꯅ ꯇꯧꯗꯅ ꯉꯁꯤꯃꯛ ꯑꯩꯈꯣꯏ ꯃꯅꯤꯄꯨꯔꯒ ꯌꯥꯝ ꯃꯥꯟꯅꯕ, ꯑꯩꯈꯣꯏꯒꯤ ꯃꯩꯇꯩꯒ ꯌꯥꯝ, ꯑꯩꯈꯣꯏꯒꯤ ꯃꯅꯤꯄꯨꯔꯒ ꯑꯩꯈꯣꯏꯒꯤ ꯀꯪꯂꯩꯄꯥꯛꯁꯤꯒ ꯌꯥꯝ ꯃꯥꯟꯅꯕ ꯃꯑꯣꯡꯗ ꯑꯩꯈꯣꯏꯒꯤ ꯋꯥꯔ ꯑꯣꯟ ꯗ꯭ꯔꯒꯁꯁꯦ ꯑꯩꯈꯣꯏ ꯊꯥꯏꯂꯦꯟꯒꯤ ꯐꯣꯔꯃꯔ ꯄ꯭ꯔꯁꯤꯗꯦꯟ, ꯑꯗꯨ ꯃꯁꯥꯃꯛꯁꯨ ꯍꯥꯟꯅ ꯑꯥꯔꯃꯤꯒꯤ ꯀꯩꯅꯣꯁꯨ ꯑꯣꯏ ꯍꯥꯏꯕ꯭ꯔꯥ ꯀꯩꯅꯣ ꯀꯥꯎꯔꯦ, ꯑꯩꯈꯣꯏꯒꯤ ꯊꯛꯁꯟ ꯍꯥꯏꯅ ꯅꯨꯄꯥ ꯑꯃꯅ ꯉꯁꯤ ꯃ꯭ꯌꯥꯟꯃꯥꯔꯗ ꯂꯩꯔꯤꯕ ꯂꯥꯜꯍꯧꯕꯁꯤꯡꯁꯤꯅ ꯗ꯭ꯔꯒꯁꯦ ꯁꯨꯡꯉ ꯁꯨꯡꯉꯀꯥꯟꯗ ꯊꯥꯏꯂꯦꯟ ꯕꯣꯔꯗꯔ ꯔꯣꯝꯗꯒꯤ ꯗ꯭ꯔꯒꯁꯦ ꯊꯥꯖꯤꯜꯂꯛꯄꯗꯨꯅ ꯄꯥꯛꯇꯛꯅꯅ ꯊꯥꯏꯂꯦꯟꯁꯦ ꯑꯩꯈꯣꯏꯒꯤ ꯗ꯭ꯔꯒꯁꯤꯅ ꯃꯥꯡꯍꯜꯂꯛꯄꯗꯒꯤ ꯃꯥꯅ ꯋꯥꯔ ꯑꯣꯟ ꯗ꯭ꯔꯒꯁꯦ ꯂꯥꯎꯊꯣꯛꯈꯤꯕ, ꯊꯛꯁꯤꯟ ꯍꯥꯏꯕ ꯄ꯭ꯔꯁꯤꯗꯦꯟꯁꯤꯅ꯫ ꯃꯥꯅ ꯋꯥꯔ ꯑꯣꯟ ꯗ꯭ꯔꯒꯁ ꯂꯥꯎꯊꯣꯛꯄ ꯃꯇꯝꯗ ꯃꯤꯑꯣꯏ ꯂꯤꯁꯤꯡ 2, 3 ꯍꯦꯟꯅ ꯃꯥꯅ ꯍꯥꯠꯈꯤ, ꯗ꯭ꯔꯒꯀ ꯃꯔꯤ ꯂꯩꯅꯅꯀꯣ꯫ ꯑꯗꯨꯕꯨ ꯃꯥꯁꯨ ꯉꯁꯥꯏ ꯍꯥꯏꯖꯕꯗꯣ, ꯗ꯭ꯔꯒꯀꯤ ꯄꯋꯥꯔꯁꯤꯗꯤ, ꯗ꯭ꯔꯒꯀꯤ ꯄꯩꯁꯥꯒꯤ ꯄꯋꯥꯔꯁꯤꯗꯤ ꯑꯉꯛꯄ ꯐꯪꯅ ꯄꯋꯥꯔ ꯂꯩꯕꯅꯤꯅ ꯃꯥꯒꯤ ꯒꯚꯔꯟꯃꯦꯟꯗꯨꯁꯨ ꯀꯨꯏꯅ ꯆꯠꯈꯤꯗꯦꯕ꯫ ꯑꯗꯨꯃꯥꯏꯅ ꯇꯧꯗꯅ ꯑꯩꯈꯣꯏꯒꯤ ꯐꯤꯂꯤꯄꯤꯟꯁꯇ ꯑꯩꯈꯣꯏꯒꯤ ꯄ꯭ꯔꯁꯤꯗꯦꯟ ꯗꯨꯇꯔꯇꯦ, ꯌꯥꯝꯅ ꯏꯅꯔꯖꯦꯇꯤꯛ ꯑꯣꯏꯕ, ꯌꯥꯝꯅ ꯃꯤꯌꯥꯝꯅ ꯌꯥꯝ ꯌꯥꯕ ꯄ꯭ꯔꯁꯤꯗꯦꯟꯅꯤ ꯗꯨꯇꯔꯇꯦꯁꯦ꯫ ꯃꯥꯅꯁꯨ ꯐꯤꯂꯤꯄꯤꯟꯁꯁꯤ ꯗ꯭ꯔꯒꯅ ꯂꯣꯏꯔꯦ ꯍꯥꯏꯗꯅ ꯃꯥꯅ ꯋꯥꯔ ꯑꯣꯟ ꯗ꯭ꯔꯒꯁꯁꯦ ꯐꯤꯂꯤꯄꯤꯟꯁꯁꯤ ꯃꯥꯅ ꯇꯧꯋꯤ꯫ ꯃꯥꯏ ꯃꯇꯝꯗ ꯃꯥꯅ 6,000ꯇꯩꯅ 30,000 ꯐꯥꯎ ꯃꯤ ꯍꯥꯠꯂꯦꯅ ꯍꯥꯏ, ꯃꯥꯅ ꯗ꯭ꯔꯒꯀ ꯃꯔꯤ ꯂꯩꯅꯅꯀꯣ꯫ ꯑꯗ ꯍꯥꯏꯔꯤꯕ ꯃꯥꯅ ꯃꯤ ꯂꯤꯁꯤꯡ ꯂꯤꯁꯤꯡ ꯍꯥꯠꯂꯁꯨ ꯋꯥꯔ ꯑꯣꯟ ꯗ꯭ꯔꯒꯁꯁꯦ ꯎꯄꯥꯏ ꯂꯩꯇꯦ꯫ ꯑꯗꯨ ꯋꯥꯔꯜ ꯀ꯭ꯔꯤꯃꯤꯅꯦꯜ ꯀꯣꯔꯠꯅ ꯃꯥꯁꯦ ꯃꯤꯑꯣꯏꯕꯒꯤ ꯍꯛꯄꯨ ꯅꯝꯍꯠꯄ, ꯃꯤꯑꯣꯏꯕꯕꯨ ꯅꯝꯁꯤꯟꯕ ꯍꯥꯏꯗꯅ ꯃꯥ ꯍꯧꯖꯤꯛ ꯖꯦꯜ ꯂꯩꯕꯒꯤ ꯐꯤꯕꯝ ꯂꯩ, ꯄ꯭ꯔꯁꯤꯗꯦꯟꯁꯦ꯫ ꯑꯩꯈꯣꯏ ꯗꯨꯇꯔꯇꯦ, ꯔꯣꯗ꯭ꯔꯤꯒꯣ ꯗꯨꯇꯔꯇꯦ꯫ ꯑꯗꯨꯝ ꯌꯦꯡꯕꯤꯌꯣ ꯏꯆꯤꯟ ꯏꯅꯥꯎ ꯃꯌꯥꯝ ꯀꯣ꯫ ꯑꯗꯨꯅ ꯅꯣꯏ ꯑꯝꯇ ꯉꯥꯏꯍꯥꯛꯇꯪ ꯉꯥꯏꯌꯨꯅꯦ, ꯑꯩ ꯀꯩꯅꯣ ꯇꯧꯒꯦ, ꯑꯝꯇ ꯁꯤ ꯂꯣꯏꯁꯤꯜꯂ ꯂꯥꯛꯀꯦ꯫ ꯑꯗꯨꯅ ꯗꯨꯇꯔꯇꯦꯁꯦ ꯃꯥꯅ ꯇꯧꯈꯤ, ꯑꯗꯨ ꯍꯣꯠꯅꯩ꯫ ꯑꯗꯨ ꯉꯝꯈꯤꯗꯦ꯫ ꯋꯥꯔ ꯑꯣꯟ ꯗ꯭ꯔꯒꯁꯁꯦ, ꯉꯁꯤꯐꯥꯎꯗ ꯋꯥꯔ ꯑꯣꯟ ꯗ꯭ꯔꯒꯁꯁꯦ ꯃꯥꯏ ꯄꯥꯛꯄ ꯑꯝꯇ ꯂꯩꯈꯤꯗꯦ꯫ ꯃꯦꯛꯁꯤꯀꯣꯗ ꯇꯧꯏ, ꯀꯥꯔꯇꯦꯜ ꯃꯌꯥꯝ ꯑꯃ ꯒꯚꯔꯟꯃꯦꯟꯠꯀ ꯀꯥꯞꯅꯩ, ꯉꯝꯈꯤꯗꯦ꯫ ꯑꯗꯨꯅ ꯋꯥꯔ ꯑꯣꯟ ꯗ꯭ꯔꯒꯁꯁꯤ ꯑꯦꯅꯤ ꯂꯩꯕꯥꯛ ꯑꯃꯗ ꯋꯥꯔ ꯑꯣꯟ ꯗ꯭ꯔꯒꯁꯁꯤ ꯉꯝꯈꯤꯗꯦ꯫ ꯑꯩꯈꯣꯏꯅ ꯌꯦꯡꯕ ꯌꯥꯕꯗꯤ, ꯉꯁꯤꯗꯒꯤꯅ ꯆꯍꯤ ꯀꯌꯥꯒꯤ ꯃꯃꯥꯡꯗ ꯑꯩꯈꯣꯏꯅ ꯑꯣꯄꯤꯌꯝ ꯋꯥꯔ ꯍꯥꯏꯗꯅ ꯆꯥꯏꯅꯥꯗ ꯌꯥꯝ ꯆꯥꯎꯕ ꯆꯦꯞꯇꯔ ꯑꯃꯅ ꯑꯣꯏꯅ ꯑꯩꯈꯣꯏꯅ ꯉꯁꯤ ꯇꯝꯃꯤꯕꯁꯦ, ꯃꯁꯤꯒ ꯆꯞ ꯃꯥꯟꯅꯔꯕ꯭ꯔꯥ ꯍꯥꯏꯕꯁꯤꯁꯨ ꯑꯩꯈꯣꯏ ꯆꯤꯡꯅꯕ ꯑꯃ ꯂꯩ ꯃꯅꯤꯄꯨꯔꯗ꯫ ꯉꯁꯤ ꯑꯣꯄꯤꯌꯝ ꯋꯥꯔ ꯍꯥꯏꯗꯅ ꯉꯁꯤ ꯃꯨꯛꯏꯕ, ꯉꯁꯤ ꯆꯥꯏꯅꯥꯅ ꯃꯇꯝꯗꯨꯗ ꯆꯤꯡ ꯗꯥꯏꯅꯦꯁꯇꯤꯅ ꯆꯥꯏꯅꯥ ꯄꯨꯝꯕ ꯑꯃꯅ ꯃꯨꯛꯈꯥꯏꯔꯤꯕ ꯆꯥꯏꯅꯥꯁꯦ, ꯑꯗꯣ ꯐꯤꯂꯤꯄꯤꯟꯁꯇ ꯄ꯭ꯔꯁꯤꯗꯦꯟꯠꯅ ꯅꯩꯈꯤ, ꯑꯗꯣ ꯄ꯭ꯔꯁꯤꯗꯦꯟꯠ ꯍꯧꯖꯤꯛ ꯖꯦꯜ ꯌꯧꯗꯣꯔꯦ, ꯋꯥꯔ ꯑꯣꯟ ꯗ꯭ꯔꯒꯁ ꯇꯧꯔꯨꯕ꯫ ꯃꯥꯏ ꯒꯚꯔꯟꯃꯦꯟꯠꯁꯨ ꯂꯩꯇ꯭ꯔꯦ꯫ ꯑꯗꯨꯅꯦ ꯏꯆꯤꯟ ꯏꯅꯥꯎꯁꯤꯡ ꯑꯩꯅ ꯍꯥꯏꯅꯤꯡꯕꯗꯤꯀꯣ꯫ ꯑꯗꯨꯅ ꯑꯣꯄꯤꯌꯝ ꯋꯥꯔꯁꯦ ꯃꯇꯝ ꯑꯃ ꯑꯩꯈꯣꯏꯒꯤ ꯏꯪꯂꯟꯅ ꯆꯥꯏꯅꯥꯗꯒꯤ ꯑꯩꯈꯣꯏꯒꯤ ꯆꯥꯏꯅꯤꯁ ꯀ꯭ꯂꯦꯒꯤ ꯄꯣꯠ ꯆꯩꯁꯤꯡ, ꯑꯗꯒꯤ ꯆꯥ ꯃꯅꯥꯁꯤꯡ ꯂꯧꯏ꯫ ꯑꯗꯨꯗ ꯆꯥꯏꯅꯥꯗꯣ ꯃꯇꯝꯗꯨꯗ ꯆꯤꯡ ꯗꯥꯏꯅꯦꯁꯇꯤꯁꯦ ꯌꯥꯝ ꯃꯄꯥꯡꯒꯜ ꯀꯟꯕ, ꯌꯥꯝꯅ ꯄꯥꯋꯔ ꯂꯩꯕ ꯂꯩꯕꯥꯛ ꯑꯃ ꯑꯣꯏꯕꯅꯤꯅ, ꯕ꯭ꯔꯤꯇꯤꯁꯇꯒꯤ ꯃꯣꯏꯅ ꯄꯣꯠꯀ ꯄꯣꯠꯀ ꯑꯣꯟꯅꯁꯦ, ꯍꯥꯏꯗꯤ ꯕꯥꯔꯇꯔ ꯁꯤꯁꯇꯦꯝꯗ ꯄꯣꯠꯀ ꯄꯣꯠꯀ ꯑꯣꯟꯅꯁꯦ ꯍꯥꯏꯕꯁꯦ ꯆꯥꯏꯅꯥꯅ ꯌꯥꯗꯦꯕ꯫ ꯑꯩꯈꯣꯏꯗꯤ ꯂꯨꯄꯥꯅ ꯄꯤꯌꯨ, ꯍꯥꯏꯗꯤ ꯁꯤꯜꯚꯔ, ꯂꯨꯄꯥ ꯄꯤꯌꯨ ꯑꯗꯨꯒ ꯑꯣꯟꯅꯁꯦ ꯍꯥꯏꯗꯅ꯫ ꯕ꯭ꯔꯤꯇꯤꯁꯅ ꯆꯥꯁꯦ ꯊꯛꯅꯕ ꯍꯣꯠꯅꯕꯗ, ꯆꯥꯒꯤ ꯀꯞꯁꯦ ꯊꯛꯅꯕ ꯍꯣꯠꯅꯕꯗ, ꯕ꯭ꯔꯤꯇꯤꯁ ꯑꯣꯏꯒꯦꯔꯥ, ꯐ꯭ꯔꯦꯟꯁ ꯑꯣꯏꯒꯦꯔꯥ, ꯌꯨꯔꯣꯄꯤꯌꯟ ꯂꯩꯕꯥꯛꯁꯤꯡ ꯑꯣꯏꯒꯦꯔꯥ, ꯃꯣꯏꯁꯦ ꯆꯥꯁꯦ ꯊꯛꯅꯕ ꯑꯗꯒꯤ ꯆꯥꯏꯅꯤꯁ ꯀ꯭ꯂꯦꯁꯦ ꯂꯧꯅꯕ ꯍꯣꯠꯅꯕꯗ ꯄꯣꯠꯀ ꯄꯣꯠꯀ ꯑꯣꯟꯅꯕꯗ ꯃꯊꯧ ꯇꯥꯗꯦ, ꯑꯩꯈꯣꯏ ꯆꯥꯏꯅꯥꯗ ꯑꯋꯥꯠꯄ ꯂꯩꯇꯦ ꯍꯥꯏꯗꯅ ꯄꯣꯠꯀ ꯄꯣꯠꯀ ꯑꯣꯟꯅꯕ ꯐꯪꯗꯕꯗꯒꯤ ꯁꯤꯜꯚꯔꯁꯦ ꯑꯗꯨꯛ ꯃꯇꯤꯛ ꯃꯥꯡꯈ꯭ꯔꯦ꯫ ꯑꯗꯨꯅ ꯕ꯭ꯔꯤꯇꯤꯁꯀꯤ ꯏꯀꯣꯅꯣꯃꯤ, ꯌꯨꯔꯣꯄꯤꯌꯟ ꯏꯀꯣꯅꯣꯃꯤꯁꯦ ꯃꯥꯡꯉꯛꯄꯗꯒꯤ ꯕ꯭ꯔꯤꯇꯤꯁꯁꯤꯡꯅ ꯀꯣꯛ ꯑꯃ ꯊꯥꯗꯈꯤ꯫ ꯃꯗꯨꯒꯤ ꯀꯣꯛꯇꯨꯅꯤ ꯉꯁꯤ ꯑꯣꯄꯤꯌꯝ ꯋꯥꯔ ꯍꯥꯏꯗꯅ ꯌꯥꯝ ꯆꯥꯎꯕ ꯆꯦꯞꯇꯔ ꯑꯃ ꯑꯣꯏꯅ ꯂꯩꯔꯤꯁꯦ꯫ ꯑꯗꯨꯅ ꯕ꯭ꯔꯤꯇꯤꯁꯅ ꯃꯇꯝꯗꯨꯗ ꯀꯩꯗꯧꯒꯦ ꯍꯥꯏ ꯀꯥꯟꯗ, ꯑꯣꯄꯤꯌꯝ ꯍꯥꯏꯗꯤ ꯀꯥꯅꯤꯁꯦ ꯃꯣꯏꯅ ꯀꯥꯏꯗ ꯊꯥꯏ ꯍꯥꯏ ꯀꯥꯟꯗ, ꯏꯪꯂꯟꯗ ꯊꯥꯗꯦꯕ ꯕ꯭ꯔꯤꯇꯤꯁꯅ꯫ ꯀꯩꯒꯤꯅꯣ, ꯀꯥꯅꯤꯁꯦ ꯏꯪꯂꯟꯗ ꯊꯥ ꯇꯥꯔꯒꯗꯤ ꯃꯗꯨꯗꯒꯤ ꯆꯣꯏꯊꯣꯔꯛꯄꯗꯨꯅ ꯑꯩꯈꯣꯏꯒꯤ ꯂꯩꯕꯥꯛ, ꯕ꯭ꯔꯤꯇꯤꯁꯀꯤ ꯂꯩꯕꯥꯛꯁꯦ, ꯒ꯭ꯔꯦꯠ ꯕ꯭ꯔꯤꯇꯟ ꯍꯥꯏꯒꯦꯔꯥ, ꯒ꯭ꯔꯦꯠ ꯕ꯭ꯔꯤꯇꯟ ꯍꯥꯏꯕ ꯂꯩꯕꯥꯛꯁꯤꯗ ꯑꯩꯈꯣꯏꯒꯤ ꯀꯥꯅꯤꯁꯤꯅ ꯑꯩꯈꯣꯏꯒꯤ ꯏꯆꯥ ꯏꯁꯨꯁꯤꯡ, ꯃꯣꯏꯒꯤ ꯃꯤ ꯁꯣꯛꯂꯛꯀꯅꯤ ꯍꯥꯏꯗꯅ, ꯃꯤ ꯁꯣꯛꯂꯛꯀꯅꯤ ꯍꯥꯏꯗꯅ, ꯃꯤ ꯁꯣꯛꯂꯛꯀꯅꯤ ꯍꯥꯏꯗꯅ ꯑꯩꯈꯣꯏꯒꯤ ꯀꯥꯅꯤꯁꯦ ꯏꯟꯗꯤꯌꯥꯗꯅꯤ ꯃꯥꯅ ꯊꯥꯔꯤꯁꯦ꯫ ꯏꯟꯗꯤꯌꯥꯗ ꯊꯥꯔꯀꯥꯟꯗ ꯀꯩꯗꯧꯔꯦ? ꯏꯟꯗꯤꯌꯥꯗ ꯊꯥꯔꯀꯥꯟꯗ ꯀꯩꯗꯧꯔꯦ? ꯏꯟꯗꯤꯌꯥꯗ ꯊꯥꯔꯦ꯫ ꯉꯁꯤꯁꯨ ꯀꯥꯅꯤ ꯊꯥꯐꯝ, ꯕ꯭ꯔꯤꯇꯤꯁꯅ ꯊꯥꯔꯝꯕ ꯀꯥꯅꯤ ꯃꯌꯥꯝ ꯂꯩ꯫ ꯑꯗꯨꯅ ꯀꯥꯅꯤ ꯏꯟꯗꯤꯌꯥꯗ ꯊꯥꯔꯝꯃꯦ꯫ ꯑꯗꯨꯒ ꯆꯥꯏꯅꯥꯗ ꯂꯣꯟ ꯂꯣꯟꯅ ꯄꯨꯁꯜꯂꯦ꯫ ꯆꯥꯏꯅꯤꯁꯀꯤ ꯅꯍꯥ ꯃꯌꯥꯝ ꯑꯃ, ꯂꯩꯔꯝꯕ ꯅꯍꯥ ꯃꯌꯥꯝ ꯑꯃ ꯑꯩꯈꯣꯏꯒꯤ ꯗ꯭ꯔꯒꯇ ꯑꯦꯗꯤꯛ ꯑꯣꯏꯍꯜꯂꯦ, ꯇꯝ ꯇꯝꯅ ꯑꯣꯏꯍꯜꯂꯦ꯫ ꯂꯧ ꯁꯨꯒꯗꯕ ꯅꯍꯥ ꯃꯌꯥꯝ, ꯂꯧꯕꯨꯛ ꯁꯨꯒꯗꯕ ꯅꯍꯥ ꯃꯌꯥꯝ ꯑꯃ ꯗ꯭ꯔꯒꯇ ꯑꯦꯗꯤꯛ ꯑꯣꯏꯍꯜꯂꯦ꯫ ꯂꯥꯟꯃꯤ ꯗ꯭ꯔꯒꯇ ꯑꯦꯗꯤꯛ ꯑꯣꯏꯍꯜꯂꯦ, ꯀꯥꯅꯤꯗ ꯑꯦꯗꯤꯛ ꯑꯣꯏꯍꯜꯂꯦ, ꯄꯨꯝꯅꯃꯛ ꯀꯥꯅꯤꯗ ꯑꯦꯗꯤꯛ ꯑꯣꯏꯍꯜꯂꯦ꯫ ꯑꯗꯨ ꯀꯩꯗꯧꯔꯦ? ꯆꯥꯏꯅꯥꯒꯤ ꯉꯁꯥꯏꯒꯤ ꯂꯨꯄꯥꯗꯣ, ꯕ꯭ꯔꯤꯇꯤꯁꯇꯒꯤ, ꯌꯨꯔꯣꯄꯤꯌꯟ ꯀꯟꯇ꯭ꯔꯤꯗꯒꯤ ꯂꯧꯈꯤꯕ ꯂꯨꯄꯥꯁꯤꯡꯗꯣ ꯑꯃꯨꯛ ꯀꯥꯅꯤ ꯂꯩꯅꯕ ꯍꯣꯠꯅꯕꯗ ꯕ꯭ꯔꯤꯇꯤꯁꯇ ꯑꯃꯨꯛ ꯆꯠꯈ꯭ꯔꯦ, ꯌꯨꯔꯣꯄꯤꯌꯟ ꯀꯟꯇ꯭ꯔꯤꯗ ꯑꯃꯨꯛ ꯆꯠꯈ꯭ꯔꯦ꯫ ꯑꯗꯨꯃꯥꯏꯅ ꯇꯧꯗꯅ ꯑꯩꯈꯣꯏ ꯑꯣꯄꯤꯌꯝ ꯋꯥꯔꯁꯤ ꯑꯗꯨꯃꯥꯏꯅ ꯇꯧꯈꯤ꯫ ꯑꯗꯨꯗ ꯃꯇꯝꯗꯨꯗ ꯑꯩꯈꯣꯏꯒꯤ ꯂꯤꯟ ꯖꯤꯁꯨꯅ ꯅꯤꯡꯊꯧꯅ ꯑꯦꯄꯣꯏꯟ ꯇꯧꯋꯦ, ꯆꯤꯡ ꯗꯥꯏꯅꯦꯁꯇꯤ ꯑꯦꯝꯄꯥꯌꯔꯅ ꯑꯦꯄꯣꯏꯟ ꯇꯧꯕ ꯂꯤꯟ ꯖꯤꯁꯨꯁꯦ ꯇꯧꯗꯅ ꯃꯥꯅ ꯑꯩꯈꯣꯏꯒꯤ ꯀꯩꯅꯣꯁꯦ ꯊꯤꯡꯖꯤꯜꯂꯨ ꯍꯥꯏꯅ ꯇꯧꯗꯅ ꯃꯥꯅ ꯌꯥꯝ ꯋꯥꯅ ꯍꯣꯠꯅꯩ꯫ ꯑꯗꯨꯛ ꯃꯇꯤꯛ ꯋꯥꯅ ꯍꯣꯠꯅꯩ ꯃꯥꯅ, ꯈꯖꯤꯛ ꯈꯔ ꯅꯠꯇꯦ, ꯐꯖꯅ ꯋꯥꯅ ꯍꯣꯠꯅꯩ ꯃꯥꯅ ꯆꯩꯅꯥ, ꯃꯥꯒꯤ ꯅꯍꯥꯁꯤꯡ, ꯆꯥꯏꯅꯤꯁꯁꯤꯡꯁꯦ ꯃꯥꯅ ꯀꯟꯅꯕ ꯍꯣꯠꯅꯕꯗ꯫ ꯑꯗꯨꯕꯨ ꯉꯝꯈꯤꯗꯦ꯫ ꯃꯥꯅ ꯕ꯭ꯔꯤꯇꯤꯁꯀꯤ ꯄꯨꯁꯤꯜꯂꯛꯄ ꯑꯣꯄꯤꯌꯝꯁꯤꯡ ꯃꯥꯅ ꯊꯨꯒꯥꯏꯔꯨꯏ꯫ ꯃꯇꯝꯗꯨꯗ ꯑꯩꯈꯣꯏꯒꯤ ꯂꯥꯟ ꯊꯣꯛꯑꯦ ꯀꯣ꯫ ꯑꯗꯨꯅ ꯕ꯭ꯔꯤꯇꯤꯁꯅ ꯃꯇꯝꯗꯨꯗ ꯈꯨꯠꯂꯥꯏ ꯍꯦꯟꯕ, ꯈꯨꯠꯁꯨ ꯈꯨꯠꯂꯥꯏ ꯃꯣꯗꯔꯅꯥꯏꯖ ꯇꯧꯕ ꯍꯦꯟꯕꯅꯤꯅ ꯆꯥꯏꯅꯤꯁꯁꯤꯡ ꯃꯥꯏꯊꯤꯈꯤ꯫ ꯃꯇꯝꯗꯨꯗ ꯃꯥꯏꯊꯤꯈꯤ ꯆꯥꯏꯅꯤꯁꯁꯤꯡ ꯀꯣ꯫ ꯑꯗꯨꯗꯩꯗꯨꯗ ꯇ꯭ꯔꯤꯇꯤ ꯃꯌꯥꯝ ꯏꯈꯤ꯫ ꯃꯗꯩ ꯈꯔ ꯂꯩꯔꯀꯥꯟꯗ, ꯑꯗꯒꯤ ꯃꯊꯪꯗ ꯑꯃꯨꯛ ꯁꯦꯀꯦꯟ, ꯑꯅꯤꯁꯨꯕ ꯑꯃꯨꯛ ꯑꯣꯄꯤꯌꯝ ꯋꯥꯔ ꯇꯧꯏ꯫ ꯑꯗꯨꯁꯨ ꯑꯃꯨꯛ ꯆꯥꯏꯅꯤꯁꯁꯤꯡꯅ ꯑꯃꯨꯛ ꯔꯦꯕꯦꯜ ꯇꯧꯏ, ꯑꯩꯈꯣꯏ ꯌꯨꯔꯣꯄꯤꯌꯟ ꯀꯟꯇ꯭ꯔꯤꯁꯤꯡꯅ ꯑꯗꯨꯝ ꯃꯥꯏꯊꯤꯈꯤ꯫ ꯑꯗꯩꯗ ꯌꯨꯔꯣꯄꯤꯌꯟ ꯀꯟꯇ꯭ꯔꯤꯁꯤꯡꯁꯤꯅ ꯆꯥꯏꯅꯥꯁꯦ ꯀꯦꯛ ꯌꯦꯟꯅꯕꯗꯧꯅ, ꯍꯥꯏꯗꯤ ꯃꯆꯦꯠ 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 ꯆꯥꯏꯅꯤꯁꯁꯤꯡꯁꯦ, ꯆꯥꯏꯅꯥꯒꯤ ꯂꯩꯕꯥꯛꯁꯦ ꯃꯆꯦꯠ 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 ꯌꯦꯟꯅꯈꯤ꯫ ꯃꯆꯦꯠ ꯃꯆꯦꯠ ꯌꯦꯟꯅꯈꯤ꯫ ꯑꯗꯨꯅ ꯃꯇꯝꯗꯨꯗ ꯀꯩꯗꯧꯏ? ꯃꯆꯦꯠ ꯃꯆꯦꯠ ꯌꯦꯟꯅꯈ꯭ꯔꯦ꯫ ꯃꯇꯝꯗꯨꯗ ꯉꯁꯤ ꯍꯥꯏꯔꯗꯤ ꯑꯩꯈꯣꯏ ꯑꯔꯥꯝꯕꯥꯏꯒꯨꯝꯕ ꯍꯥꯏꯇꯥꯔꯦ, ꯑꯩꯈꯣꯏꯒꯤ ꯕꯣꯛꯁꯔ ꯔꯦꯕꯦꯂꯤꯌꯟ ꯍꯥꯏꯅ ꯑꯃ ꯇꯧꯈꯤ꯫ ꯃꯇꯝꯗꯨꯗ ꯑꯩꯈꯣꯏꯒꯤ ꯅꯍꯥ ꯃꯌꯥꯝ ꯑꯃ, ꯑꯩꯈꯣꯏꯒꯤ ꯁꯥꯟꯅꯔꯣꯏ, ꯑꯩꯈꯣꯏꯒꯤ ꯁꯥꯟꯅꯕ ꯅꯍꯥ ꯃꯌꯥꯝ ꯑꯃꯅꯁꯨ ꯑꯩꯈꯣꯏꯒꯤ ꯇꯧꯅꯕ ꯍꯣꯠꯅꯈꯤ, ꯑꯗꯨ ꯃꯥꯏꯊꯤꯈꯤ꯫ ꯑꯗꯨꯒ ꯈꯔ ꯂꯩꯔꯀꯥꯟꯗ ꯆꯥꯏꯅꯥꯁꯦ ꯃꯆꯦꯠ ꯃꯆꯦꯠ ꯌꯦꯟꯅꯔꯕ ꯃꯇꯨꯡꯗ ꯆꯥꯏꯅꯥꯒꯤ ꯆꯤꯡ ꯗꯥꯏꯅꯦꯁꯇꯤ ꯃꯥꯏ ꯄꯨꯡꯆꯥꯏ ꯆꯥꯏꯔꯦ꯫ ꯃꯄꯨ ꯄꯥꯟꯗꯕ ꯂꯩꯕꯥꯛ ꯑꯣꯏꯔꯦ꯫ ꯃꯥ ꯃꯥꯒꯤ ꯃꯆꯦꯠ ꯃꯆꯦꯠ ꯋꯥꯔꯂꯣꯔꯗꯁꯤꯡ ꯍꯥꯏꯇꯥꯔꯦ, ꯃꯥ ꯃꯥꯒꯤ ꯂꯩꯕꯥꯛꯇꯨ ꯀꯟꯇ꯭ꯔꯣꯜ ꯄꯥꯝꯅꯗꯕꯒꯤꯗꯃꯛꯇ ꯃꯆꯦꯠ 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 ꯃꯥꯒꯤ ꯂꯩꯔꯛꯄꯗꯣ, ꯃꯇꯝꯗꯨꯗ ꯑꯩꯈꯣꯏꯒꯤ ꯉꯁꯤ ꯆꯤꯌꯥꯡ ꯀꯥꯏ ꯁꯦꯛꯅꯦ, ꯑꯗꯨꯒ ꯃꯥꯎꯖꯦꯗꯨꯡꯒꯤ ꯑꯅꯤꯒꯤ ꯑꯃꯨꯛ ꯔꯤꯕꯦꯂꯤꯌꯟ ꯑꯃ ꯍꯧꯔꯦ꯫ ꯑꯗꯣ ꯍꯧꯔꯛꯄ ꯃꯇꯝꯗ ꯑꯩꯈꯣꯏꯒꯤ ꯃꯥꯎꯖꯦꯗꯨꯡꯒ ꯆꯤꯌꯥꯡ ꯀꯥꯏ ꯁꯦꯛꯀꯅ ꯖꯄꯥꯅꯤꯁ ꯏꯟꯚꯦꯖꯟ, ꯖꯄꯥꯟ ꯑꯃꯨꯛ ꯂꯥꯟꯗꯥꯔꯛꯑꯦ꯫ ꯃꯗꯨ ꯉꯥꯛꯅꯕ ꯍꯣꯠꯅꯕꯗ ꯑꯩꯈꯣꯏꯒꯤ ꯁꯤꯚꯤꯜ ꯋꯥꯔꯁꯦ ꯃꯇꯝ ꯈꯔ ꯉꯥꯛꯈꯤꯁꯤ, ꯇꯨꯛ ꯂꯦꯞꯈꯤꯁꯤ, ꯑꯗꯨꯒ ꯆꯥꯏꯅꯤꯁꯁꯤꯡ ꯊꯦꯡꯅꯁꯤ ꯍꯥꯏꯗꯅ ꯑꯉꯛꯄ ꯐꯪꯕ ꯑꯩꯈꯣꯏꯒꯤ ꯖꯄꯥꯅꯤꯁꯁꯤꯡꯅ ꯃꯇꯝꯗꯨꯒꯤ ꯆꯥꯏꯅꯥꯗꯨꯗ ꯅꯥꯟꯀꯤꯟ ꯃꯦꯁꯥꯀꯔ ꯀꯥꯏꯅ ꯇꯧꯈꯤꯑꯕꯀꯣ꯫ ꯄꯨꯝꯅꯃꯛꯁꯤ ꯑꯩꯈꯣꯏꯒꯤ ꯃꯇꯝꯗꯨꯒꯤ ꯒ꯭ꯔꯦꯠ ꯂꯤ ꯃꯥꯎꯖꯤꯗꯨꯡꯅ ꯀꯣꯟꯅ ꯉꯝꯃ ꯃꯇꯨꯡꯗ ꯃꯊꯪ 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 ꯇꯧꯔꯀꯥꯟꯗ ꯆꯥꯏꯅꯥꯁꯦ ꯃꯗꯨꯒꯤ ꯃꯤꯑꯣꯠ ꯃꯤꯅꯩ, ꯃꯗꯨꯒꯤ ꯑꯋꯥꯕ ꯄꯨꯝꯅꯃꯛꯇꯣ ꯈꯥꯡꯉꯀꯥꯟꯗ ꯑꯄꯨꯟꯕ ꯂꯤꯡꯖꯦꯜ ꯃꯥꯟꯅꯕ ꯑꯃ ꯁꯦꯝꯃ ꯃꯇꯨꯡꯗ ꯆꯥꯏꯅꯥꯁꯦ ꯑꯆꯧꯕ ꯂꯩꯕꯥꯛ ꯑꯃ, ꯉꯁꯤ ꯑꯩꯈꯣꯏꯒꯤ ꯂꯩꯕꯥꯛ ꯑꯃ, ꯆꯥꯏꯅꯥꯁꯦ ꯑꯆꯧꯕ ꯂꯩꯕꯥꯛ ꯑꯃ, ꯏꯀꯅꯃꯤꯗ ꯋꯥꯔꯜꯒꯤ ꯐꯦꯛꯇꯔꯤ ꯑꯣꯏꯕ ꯂꯩꯕꯥꯛ ꯑꯃ ꯉꯁꯤ ꯁꯦꯝꯃꯛꯏꯁꯦ꯫ ꯃꯇꯝꯗꯨꯗ ꯃꯣꯏꯒꯤ ꯑꯣꯄꯤꯌꯝ ꯋꯥꯔꯗꯒꯤ ꯍꯧꯔꯒ ꯃꯥꯏꯊꯤꯔꯛꯄꯗꯣ, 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 ꯃꯥꯏꯊꯤꯕꯒꯤ ꯃꯥꯏꯊꯤꯕ ꯉꯥꯛꯇꯅꯦꯕ꯫ ꯀꯔꯤꯗꯒꯤ ꯃꯥꯏꯊꯤꯕ? ꯗ꯭ꯔꯒꯁꯇꯒꯤ꯫ ꯃꯥꯏꯊꯤꯕꯒꯤ ꯃꯥꯏꯊꯤꯕ ꯉꯥꯛꯇꯅꯦꯕ ꯗ꯭ꯔꯒꯇꯒꯤ ꯃꯥꯏꯊꯤꯔꯛꯏꯁꯦ꯫ ꯑꯗꯨꯃꯥꯏꯅ ꯇꯧꯗꯅ ꯆꯥꯏꯅꯥꯁꯨ ꯑꯄꯨꯟꯕ ꯂꯤꯡꯖꯦꯜ ꯃꯥꯟꯅꯕ ꯑꯃ ꯁꯦꯝꯃꯀꯥꯟꯗ ꯗ꯭ꯔꯒꯁꯤꯗꯩ ꯀꯜꯂꯒ ꯃꯣꯏꯒꯤ ꯂꯩꯕꯥꯛꯁꯦ ꯔꯤꯐꯣꯔꯝ ꯇꯧꯈꯤ꯫ ꯑꯗꯨꯃꯥꯏꯅ ꯇꯧꯗꯅ ꯑꯩꯈꯣꯏꯒꯤ ꯃꯅꯤꯄꯨꯔꯁꯤꯗ, ꯑꯩꯈꯣꯏꯒꯤ ꯂꯩꯕꯥꯛꯁꯤꯗ ꯉꯁꯤ ꯀꯩꯗꯧꯔꯦ? ꯉꯁꯤꯗꯒꯤ ꯆꯍꯤ 10ꯒꯤ ꯃꯃꯥꯡꯗ ꯑꯩꯈꯣꯏꯅ ꯅꯝꯕꯔ 4, ꯅꯝꯕꯔ 4ꯅ ꯍꯥꯏꯔꯝꯃꯦ꯫ ꯑꯩꯈꯣꯏꯅ ꯌꯦꯡꯕ ꯃꯇꯝꯗ ꯒ꯭ꯂꯨꯀꯣꯁꯀ ꯃꯥꯜꯂꯦ, ꯑꯩꯈꯣꯏꯅ ꯑꯉꯥꯡ ꯑꯣꯏꯔꯤꯀꯥꯟꯗ ꯁꯨꯝ ꯈꯪꯕꯗ ꯒ꯭ꯂꯨꯀꯣꯁꯀ ꯃꯥꯜꯂꯦ ꯍꯥꯏꯕ ꯅꯝꯕꯔ 4ꯁꯦ ꯃꯇꯝꯗꯨꯗ ꯑꯩꯈꯣꯏꯒꯤ ꯏꯅꯥꯛ ꯈꯨꯟꯕꯒꯤ ꯅꯤꯁꯥꯅꯤ ꯍꯥꯏꯗꯅ, ꯑꯩꯈꯣꯏꯒꯤ ꯏꯅꯥꯛ ꯈꯨꯟꯕꯅ ꯆꯥꯕ ꯅꯤꯁꯥꯅꯤ ꯍꯥꯏꯗꯅ ꯂꯩꯅꯔꯝꯃꯦꯕ꯫ ꯑꯗꯨꯕꯨ ꯉꯁꯤꯗꯤ ꯀꯩꯗꯧꯔꯦ? ꯆꯍꯤ 10 20 ꯃꯃꯥꯡꯗ, ꯆꯍꯤ 10ꯒꯤ ꯃꯃꯥꯡꯗ ꯗ꯭ꯔꯒꯁꯦ ꯒ꯭ꯔꯥꯝ ꯑꯃꯗ ꯂꯨꯄꯥ 2000 3000 ꯄꯤꯔꯝꯕꯗꯣ, ꯏꯟꯐ꯭ꯂꯦꯁꯟ ꯔꯦꯠꯀꯤ ꯃꯇꯨꯡ ꯏꯟꯅ, ꯄꯣꯠ ꯆꯩ ꯃꯃꯜ ꯇꯥꯡꯈꯠꯂꯛꯄꯒꯤ ꯃꯇꯨꯡ ꯏꯟꯅ ꯌꯦꯡ ꯇꯥꯔꯒꯗꯤ, ꯉꯁꯤꯒꯤ ꯗ꯭ꯔꯒꯀꯤ ꯃꯃꯜꯁꯦ ꯂꯨꯄꯥ 10,000 ꯄꯤꯐꯝ ꯊꯣꯛꯑꯦꯕ, ꯒ꯭ꯔꯥꯝ ꯑꯃꯗ ꯂꯨꯄꯥ 7,000ꯇꯩꯅ 10 ꯐꯥꯎ ꯄꯤꯐꯝ ꯊꯣꯛꯑꯦꯕ꯫ ꯑꯗꯨꯕꯨ ꯉꯁꯤꯗꯤ ꯀꯩꯗꯧꯔꯦ? ꯂꯨꯄꯥ 250, 300, 400, 500ꯗ ꯐꯪꯍꯜꯂꯦ ꯗ꯭ꯔꯒꯁꯦ꯫ ꯃꯔꯝ ꯀꯔꯤꯒꯤꯅꯣ ꯍꯥꯏꯕ ꯃꯇꯝꯗ, ꯉꯁꯤꯗꯩꯅ ꯈꯔꯒꯤ ꯃꯃꯥꯡꯗꯗꯤ ꯅꯝꯕꯔ 4 ꯍꯥꯏꯁꯦ ꯀꯔꯤꯝ ꯅꯠꯇꯦ, ꯃꯔꯤꯔꯛ ꯗꯤꯁꯇꯤꯜ ꯇꯧꯋꯦꯕ, ꯃꯔꯤꯔꯛ ꯁꯨꯡꯇꯣꯛꯑꯕ, ꯃꯔꯤꯔꯛ ꯗꯤꯁꯇꯤꯜ ꯇꯧꯔꯒ ꯐꯪꯕ ꯌꯥꯝ ꯄ꯭ꯌꯨꯔꯦꯁ ꯑꯣꯏꯕ ꯐꯣꯝꯗꯨꯅꯤ ꯍꯥꯏꯔꯝꯃꯦꯕ꯫ ꯑꯗ ꯂꯪꯇ꯭ꯔꯤꯛ ꯂꯪꯕ ꯒ꯭ꯂꯨꯀꯣꯁ ꯃꯥꯟꯕ ꯗ꯭ꯔꯒ ꯑꯣꯏꯔꯝꯃꯦꯕ꯫ ꯉꯁꯤꯗꯤ ꯀꯩꯗꯧꯔꯦ? ꯗ꯭ꯔꯒꯁꯦ, ꯉꯁꯤꯗꯤ ꯀꯩꯗꯧꯔꯦ? ꯗ꯭ꯔꯒꯁꯦ ꯑꯩꯈꯣꯏ ꯀꯗꯥꯏ ꯀꯗꯥꯏꯅꯣ ꯀꯥꯅꯤ ꯈꯔ ꯂꯧꯔꯒ ꯄꯪ ꯁꯨꯡꯕꯤ, ꯑꯩꯈꯣꯏꯒꯤ ꯕꯨꯕꯨ ꯀꯥꯕꯤ, ꯒ꯭ꯌꯥꯟ ꯃꯦꯟ ꯇꯥꯗꯕ ꯍꯥꯏꯇꯥꯔꯦ꯫ ꯕꯦꯛ ꯂꯦꯕꯣꯔꯦꯇꯔꯤ, ꯀꯥꯆꯤꯟ ꯑꯃꯗ ꯅꯠꯇ꯭ꯔꯒ ꯑꯩꯈꯣꯏꯒꯤ ꯅꯥꯀꯟ ꯑꯃꯗ ꯅꯠꯇ꯭ꯔꯒ ꯑꯩꯈꯣꯏꯒꯤ ꯃꯅꯤꯡ ꯊꯣꯡꯗ ꯁꯨꯡꯕ ꯌꯥꯕꯒꯤ ꯃꯑꯣꯡꯗ ꯗ꯭ꯔꯝ ꯈꯔ ꯄꯩꯔꯒ, ꯑꯗꯒꯤ ꯁꯤꯟꯇꯦꯛꯁ ꯈꯔ ꯄꯩꯔꯒ ꯁꯨꯡꯕ ꯌꯥꯕ ꯗ꯭ꯔꯒꯅꯦꯕ ꯉꯁꯤ ꯃꯅꯤꯄꯨꯔꯁꯤꯗ ꯇꯧꯔꯤꯕ ꯗ꯭ꯔꯒꯁꯦ꯫ ꯑꯗꯨꯅ ꯍꯥꯟꯅꯗꯤ ꯃꯅꯤꯄꯨꯔꯁꯦ ꯗ꯭ꯔꯒꯀꯤ ꯔꯨꯠꯅꯤ, ꯇ꯭ꯔꯥꯟꯖꯤꯠ ꯔꯨꯠꯅꯤ ꯍꯥꯏꯗꯅ ꯗ꯭ꯔꯒꯁꯦ ꯆꯠꯂꯝꯕꯗꯣ ꯗ꯭ꯔꯒꯀꯤ ꯂꯝꯕꯤ ꯑꯣꯏꯔꯝꯃꯦꯕ꯫ ꯒꯣꯜꯗꯟ ꯇ꯭ꯔꯥꯏꯡꯒꯜꯁꯇꯒꯤ ꯂꯩꯔꯤꯕ ꯒꯣꯜꯗꯟ ꯇ꯭ꯔꯥꯏꯡꯒꯜꯁꯤꯅ ꯂꯩꯔꯤꯕ ꯃꯐꯝꯁꯤꯗꯒꯤ ꯗ꯭ꯔꯒꯁꯦ ꯄꯨꯔꯛꯑꯀꯥꯟꯗ ꯗ꯭ꯔꯒꯁꯦ ꯆꯠꯈꯤꯕꯅꯤ ꯍꯥꯏꯔꯝꯕꯗꯣ, ꯃꯗꯩꯗ ꯗ꯭ꯔꯒ ꯈꯔ ꯈꯔ ꯆꯠꯈꯤꯕ ꯂꯝꯕꯤꯗꯒꯤ ꯈꯔ ꯈꯔ ꯆꯣꯏꯊꯣꯛꯄꯗꯨꯅ ꯗ꯭ꯔꯒ ꯆꯥꯔꯝꯕꯅꯤ ꯍꯥꯏꯕꯗꯣ ꯉꯁꯤꯗꯤ ꯂꯩꯕꯥꯛꯁꯦ ꯗ꯭ꯔꯒ ꯁꯨꯡꯐꯝ ꯑꯣꯏꯔꯦ꯫ ꯒꯣꯜꯗꯟ ꯇ꯭ꯔꯥꯏꯡꯒꯜꯁꯇꯣ ꯀꯥꯏꯈ꯭ꯔꯕꯅꯤꯅ ꯑꯥꯗꯒꯤ ꯂꯧꯁꯤꯡ ꯀꯃꯥꯏꯅ ꯄꯣꯄꯤ ꯊꯥꯒꯅꯤ, ꯀꯃꯥꯏꯅ ꯗ꯭ꯔꯒ ꯁꯨꯡꯒꯅꯤ ꯍꯥꯏꯕꯁꯦ ꯑꯥꯗꯒꯤ ꯂꯧꯁꯤꯡ ꯑꯣꯏꯅ ꯄꯨꯔꯒ ꯂꯥꯛꯑꯀꯥꯟꯗ ꯉꯁꯤ ꯃꯅꯤꯄꯨꯔꯒꯤ ꯐꯖꯔꯕ ꯆꯤꯡ, ꯆꯤꯡꯃꯥꯏ ꯀꯌꯥ, ꯆꯤꯡ ꯃꯌꯥꯝ ꯑꯃ, ꯐꯖ ꯐꯖꯔꯕ ꯑꯩꯈꯣꯏꯒꯤ ꯏꯄꯥ ꯏꯄꯨꯅ ꯊꯝꯕꯤꯔꯝꯕ ꯀꯧꯕ꯭ꯔꯨ, ꯊꯥꯡꯖꯤꯡ, ꯅꯣꯡꯖꯤꯡ, ꯆꯤꯡꯂꯣꯟ ꯇꯔꯦꯠ, ꯆꯤꯡꯂꯣꯟ ꯃꯥꯄꯟꯅ ꯀꯣꯛꯁꯥꯕ ꯀꯥꯏꯕ, ꯀꯣꯏꯁꯟꯕ ꯀꯥ ꯍꯥꯏꯔꯤꯕ ꯃꯌꯥꯝꯁꯦ ꯉꯁꯤꯗꯤ ꯀꯩꯗꯧꯔꯦ? ꯗ꯭ꯔꯒꯀꯤ ꯗ꯭ꯔꯒ ꯊꯥꯐꯝ ꯑꯣꯏ ꯂꯩꯔꯦ꯫ ꯑꯗꯨꯅ ꯀꯩꯗꯧꯔꯦ? ꯉꯁꯥꯏꯒꯤ ꯗ꯭ꯔꯒꯁꯦ ꯍꯣꯡ ꯍꯣꯡꯅ ꯂꯨꯄꯥ 250, 300, 400ꯗ ꯐꯪꯉꯕꯅꯤꯅ, ꯑꯉꯥꯡ ꯃꯌꯨꯝꯗꯒꯤ ꯂꯨꯄꯥ 10-20, ꯃꯌꯨꯝꯗꯒꯤ ꯂꯨꯄꯥ 10-20 ꯄꯨꯔꯒ ꯂꯥꯛꯄ ꯑꯉꯥꯡ ꯐꯥꯎꯕ, ꯑꯉꯥꯡ ꯈꯔ ꯑꯆꯥꯄꯣꯠ ꯆꯥꯅꯕ ꯂꯨꯄꯥ 10-20 ꯂꯧꯕ ꯑꯉꯥꯡ ꯈꯔ ꯄꯨꯟꯁꯤꯜꯂꯒ ꯗ꯭ꯔꯒ ꯆꯥꯕ ꯌꯥꯔꯦ꯫ ꯑꯗꯨꯅ ꯁꯤꯒꯤ ꯁꯤꯆꯨꯋꯦꯁꯟꯁꯤꯗ ꯑꯩꯈꯣꯏ ꯍꯧꯖꯤꯛ ꯂꯩꯔꯦ꯫ ꯍꯧꯖꯤꯛ ꯌꯦꯡꯉꯣ, ꯍꯧꯖꯤꯛ BOC, ꯉꯁꯥꯏ ꯑꯩꯉꯣꯟꯗꯁꯨ ꯀꯃꯦꯟ ꯇꯧꯔꯛꯈꯤꯕꯅꯤ ꯃꯃꯥꯡꯗꯁꯨ꯫ BOCꯗ ꯀꯩꯗꯧꯔꯦ? ꯍꯧꯖꯤꯛ ꯑꯌꯨꯛꯇ ꯍꯅꯨꯕꯤꯅꯒ ꯌꯣꯜꯂꯦ ꯗ꯭ꯔꯒꯁꯦ꯫ ꯃꯌꯥꯝ ꯑꯥꯇ ꯀꯣꯏꯆꯦꯟꯒ ꯆꯦꯟꯅꯩ ꯗ꯭ꯔꯒ ꯂꯩꯅꯕ ꯍꯣꯠꯅꯕꯗ꯫ ꯑꯗ ꯒꯚꯔꯟꯃꯦꯟꯠꯅꯁꯨ ꯗ꯭ꯔꯒꯀꯤ ꯃꯥꯌꯣꯛꯇ ꯀꯩꯁꯨ ꯉꯝꯗ꯭ꯔꯦ, ꯃꯤꯌꯥꯝꯅꯁꯨ ꯉꯝꯗ꯭ꯔꯦ꯫ ꯃꯁꯤ ꯀꯃꯥꯏꯅ ꯑꯩꯈꯣꯏ ꯗ꯭ꯔꯒ ꯊꯦꯡꯅꯁꯤꯒꯦ ꯍꯥꯏꯕꯁꯦ ꯃꯁꯤ ꯈꯟꯗ꯭ꯔꯦ꯫ ꯇꯨꯡꯒꯤ ꯌꯨꯝꯕꯤ, ꯂꯩꯕꯥꯛꯀꯤꯗꯃꯛꯇ ꯈꯜꯂꯛꯀꯗꯕ ꯃꯌꯥꯝ ꯑꯃ ꯉꯁꯤ ꯗ꯭ꯔꯒꯅ ꯂꯣꯏꯔꯦ꯫ ꯀꯃꯥꯏꯅ ꯇꯧꯗꯅ ꯆꯩꯅꯥ ꯆꯍꯤ ꯂꯤꯁꯤꯡ ꯀꯌꯥ ꯆꯩꯅꯥ ꯑꯦꯝꯄꯥꯌꯔ ꯍꯥꯏꯅ, ꯆꯥꯏꯅꯤꯁ ꯑꯦꯝꯄꯥꯌꯔ ꯍꯥꯏꯅ ꯃꯨꯛꯈꯥꯏꯗꯅ ꯂꯩꯔꯝꯕꯗꯣ, ꯕ꯭ꯔꯤꯇꯤꯁꯀꯤ ꯏꯀꯣꯅꯣꯃꯤ ꯋꯥꯔ ꯇꯧꯅꯕ ꯍꯣꯠꯅꯕꯗ, ꯏꯀꯣꯅꯣꯃꯤ ꯂꯥꯟ ꯇꯧꯅꯕ ꯍꯣꯠꯅꯕꯗ ꯉꯁꯤ ꯗ꯭ꯔꯒ ꯈꯔ ꯄꯤꯖꯔꯒ ꯅꯍꯥ ꯃꯌꯥꯝ ꯑꯃ ꯗ꯭ꯔꯒꯇ ꯂꯥꯏꯆꯨꯍꯜꯂꯀꯥꯟꯗ ꯆꯩꯅꯥ ꯍꯥꯏꯕ ꯂꯩꯕꯥꯛꯁꯦ ꯈꯨꯔꯨ ꯀꯨꯜꯍꯟꯈꯤꯕꯒꯨꯝꯅ ꯉꯁꯤ ꯀꯩꯗꯧꯔꯦ? ꯃꯅꯤꯄꯨꯔꯁꯤꯗꯁꯨ ꯏꯄꯥ ꯏꯄꯨ ꯍꯥꯛꯇꯛꯇ ꯑꯩꯈꯣꯏꯒꯤ ꯃꯩꯇꯩ ꯍꯥꯏꯕ ꯖꯥꯇꯤ ꯆꯍꯤ ꯂꯤꯁꯤꯡ ꯂꯤꯁꯤꯡ ꯀꯌꯥ ꯅꯤꯡꯊꯧ ꯄꯥꯟꯗꯅ ꯑꯦꯝꯄꯥꯌꯔ, ꯑꯩꯈꯣꯏꯒꯤ ꯑꯆꯧ ꯑꯆꯧꯕ ꯑꯦꯝꯄꯥꯌꯔ ꯀꯌꯥꯒ ꯂꯥꯟꯊꯦꯡꯅꯗꯅ ꯍꯤꯡꯉꯒ ꯁꯔꯚꯥꯏꯚ ꯇꯧꯔꯒ ꯂꯥꯛꯑꯕ, ꯑꯩꯈꯣꯏꯒꯤ ꯑꯋꯥꯅꯅꯤ ꯈꯪꯗꯦ, ꯕ꯭ꯔꯤꯇꯤꯁꯅꯅꯤ ꯈꯪꯗꯦ, ꯑꯃꯅꯅꯤ ꯈꯪꯗꯦ, ꯍꯤꯡꯉꯒ ꯂꯥꯛꯑꯕ ꯑꯩꯈꯣꯏꯒꯤ ꯃꯩꯇꯩ ꯑꯣꯏꯕ, ꯑꯩꯈꯣꯏꯒꯤ ꯂꯥꯟꯃꯤ ꯑꯣꯏꯕꯒꯤ, ꯑꯩꯈꯣꯏꯒꯤ ꯊꯧꯅꯥ ꯂꯩꯕꯒꯤ, ꯏꯄꯥ ꯏꯄꯨꯒꯤ ꯊꯧꯅꯥꯁꯤꯡꯒꯤ ꯁ꯭ꯄꯤꯔꯤꯠꯇꯨꯅ ꯉꯥꯛꯑꯒ ꯂꯥꯛꯄ ꯑꯩꯈꯣꯏꯒꯤ ꯃꯩꯇꯩ ꯍꯥꯏꯕ ꯐꯨꯔꯨꯞꯁꯦ ꯂꯥꯟꯗ ꯀꯔꯤꯗ ꯑꯃꯠꯇ ꯃꯥꯏꯊꯤꯕ ꯄꯤꯕ ꯉꯝꯗ꯭ꯔꯕ ꯑꯩꯈꯣꯏꯒꯤ ꯐꯨꯔꯨꯞꯁꯦ ꯉꯁꯤꯗꯤ ꯀꯩꯗꯧꯔꯦ? ꯗ꯭ꯔꯒꯇ ꯅꯍꯥꯁꯤꯡ ꯈꯨꯔꯨ ꯀꯨꯜꯍꯜꯂꯦ꯫ ꯑꯩꯈꯣꯏꯒꯤ ꯅꯍꯥꯁꯤꯡ ꯗ꯭ꯔꯒꯇ ꯀꯨꯜꯍꯜꯂꯦ꯫ ꯂꯩꯀꯥꯏ ꯑꯃꯗ ꯍꯧꯖꯤꯛ ꯆꯪꯕ ꯃꯇꯝꯗ ꯗ꯭ꯔꯒ ꯆꯥꯗꯕ ꯑꯉꯥꯡ ꯀꯅꯥ ꯂꯩꯒꯦ ꯑꯣꯏꯅ ꯍꯪꯅꯔꯦ, ꯗ꯭ꯔꯒ ꯆꯥꯕ ꯅꯠꯇꯕ꯫ ꯑꯗꯨꯛ ꯃꯇꯤꯛ ꯗ꯭ꯔꯒꯁꯦ ꯍꯣꯡꯉꯦ ꯍꯥꯏꯕ ꯍꯧꯖꯤꯛ꯫ ꯑꯉꯥꯡ ꯑꯃꯅ ꯗ꯭ꯔꯒ ꯂꯩꯐꯝꯁꯦ ꯏꯐꯪꯗ ꯐꯪꯉꯦ ꯍꯥꯏꯕ ꯍꯧꯖꯤꯛ꯫ ꯁꯤ ꯃꯌꯥꯝꯁꯦ ꯊꯦꯡꯅꯅꯕ, ꯁꯤ ꯃꯌꯥꯝꯁꯦ ꯀꯟꯅꯕ ꯍꯣꯠꯅꯔꯨꯕ, ꯗ꯭ꯔꯒꯄꯨ ꯃꯥꯌꯣꯛꯇ ꯂꯩꯔꯨꯕ, ꯗ꯭ꯔꯒꯄꯨ ꯀꯟꯅꯕ ꯍꯣꯠꯅꯔꯨꯕ ꯑꯩꯈꯣꯏꯁꯦ ꯑꯄꯪꯕ ꯑꯣꯏꯅ ꯇꯥꯈꯠꯂꯛꯑꯦꯕ꯫ ꯀꯔꯤꯒꯤꯅꯣꯗ ꯗ꯭ꯔꯒꯀꯤ ꯄꯩꯁꯥꯁꯦ ꯑꯗꯨꯛ ꯃꯇꯤꯛ ꯄꯩꯁꯥ ꯄꯥꯏꯕ, ꯁꯤꯁꯇꯦꯝ ꯄꯨꯝꯅꯃꯛꯄꯨ ꯀꯔꯞ ꯇꯧꯍꯟꯕ ꯉꯝꯕ, ꯁꯤꯁꯇꯦꯝ ꯄꯨꯝꯅꯃꯛꯄꯨ ꯂꯩꯕ ꯉꯝꯕꯁꯦ ꯗ꯭ꯔꯒꯅ ꯑꯣꯏꯌꯦꯕ꯫ ꯑꯗꯨꯅ ꯃꯁꯤꯗꯤ ꯗ꯭ꯔꯒ ꯊꯦꯡꯅꯕꯁꯤ ꯒꯣꯔꯃꯦꯟꯅꯁꯨ ꯉꯝꯃꯣꯏ, ꯑꯗꯒꯤ ꯀꯅꯥꯒꯨꯝꯕ NGO ꯁꯪꯁꯊꯥꯟꯅꯁꯨ ꯉꯝꯃꯣꯏ꯫ ꯃꯁꯤꯗꯤ ꯑꯩꯈꯣꯏ ꯂꯩꯀꯥꯏ ꯂꯩꯀꯥꯏ, ꯈꯨꯟ ꯈꯨꯟ ꯈꯨꯗꯤꯡꯗ ꯀ꯭ꯂꯕ, ꯃꯩꯔꯥ ꯄꯥꯏꯕꯤ, CSO, police, ꯂꯩꯔꯤꯕ ꯒꯚꯔꯟꯃꯦꯟꯒꯤ ꯂꯩꯔꯤꯕ ꯄꯨꯝꯅꯃꯛꯅꯅꯦ, ꯗ꯭ꯔꯒꯁꯦ ꯊꯦꯡꯅꯅꯕ ꯍꯣꯠꯅꯕꯁꯦ ꯑꯩꯈꯣꯏ ꯄꯨꯝꯅꯃꯛꯅ ꯆꯪꯁꯤꯟꯕ ꯃꯊꯧ ꯇꯥꯏꯌꯦꯕ꯫ ꯉꯁꯤ ꯌꯦꯡꯉꯣ, ꯑꯦꯅꯤ ꯃꯅꯤꯄꯨꯔ ꯒꯚꯔꯟꯃꯦꯟꯒꯤ ꯗꯤꯄꯥꯔꯠꯃꯦꯟ ꯂꯩꯔꯤꯕ, ꯗꯤꯁꯤꯄ꯭ꯂꯤꯟ ꯐꯣꯔꯁꯅꯤ ꯂꯩꯔꯤꯕ ꯃꯤꯑꯣꯏꯗꯐꯥꯎꯗ ꯗ꯭ꯔꯒꯁꯦ ꯃꯌꯥꯝ ꯑꯃ ꯌꯥꯎꯔꯦꯕ, ꯗ꯭ꯔꯒ ꯆꯥꯕ꯫ ꯗꯣꯛꯇꯔ ꯐꯥꯎꯕ ꯗ꯭ꯔꯒ ꯆꯥꯔꯝꯕꯩ ꯐꯥꯏꯌꯦ꯫ ꯗꯣꯛꯇꯔ, ꯃꯁꯥꯃꯛ ꯗꯣꯛꯇꯔ ꯗ꯭ꯔꯒ ꯆꯥꯔꯝꯕꯩ ꯐꯥꯏꯌꯦ꯫ ꯗ꯭ꯔꯒꯁꯦ ꯑꯉꯥꯡ ꯗ꯭ꯔꯒ ꯄꯨꯊꯣꯔꯛꯄꯁꯦ ꯁꯨꯝ ꯐꯥꯏ ꯈꯪꯕꯗꯒꯤꯅꯦ, ꯃꯆꯥꯅ, ꯃꯆꯥ ꯄꯝꯃꯦ ꯅꯨꯄꯤꯁꯤꯅ, ꯑꯗꯨꯒ ꯃꯆꯥꯁꯤꯒꯤ, ꯑꯉꯥꯡꯁꯤꯒꯤ ꯗꯥꯏꯄꯔꯁꯤꯗ ꯗ꯭ꯔꯒꯁꯦ ꯍꯥꯞꯄ ꯄꯨꯔꯛꯑꯦꯕ꯫ ꯀꯌꯥꯝ ꯌꯥꯝꯅ ꯑꯩꯈꯣꯏꯒꯤ ꯗ꯭ꯔꯒꯁꯦ ꯃꯅꯤꯄꯨꯔꯁꯤꯗ ꯀꯌꯥꯝ, ꯀꯔꯤ ꯐꯤꯕꯝꯗ ꯂꯩꯒꯦ ꯁꯤ? ꯑꯗꯨꯅ ꯃꯁꯤ ꯄꯨꯝꯅꯃꯛꯁꯦ ꯊꯦꯡꯅꯅꯕ ꯍꯣꯠꯅꯕꯗ ꯑꯩꯈꯣꯏ ꯌꯥꯝꯅ ꯂꯤꯡꯖꯦꯜ ꯃꯥꯟꯅꯕ ꯑꯄꯨꯟꯕꯒꯤ ꯐꯣꯔꯁ ꯑꯃꯅ ꯅꯠꯇ꯭ꯔꯒꯗꯤ, ꯉꯁꯥꯏꯒꯤ ꯑꯩꯈꯣꯏꯒꯤ ꯆꯥꯏꯅꯥꯗ ꯊꯦꯡꯅꯈꯤꯕꯗꯣ ꯑꯗꯨꯃꯥꯏꯅ ꯑꯩꯈꯣꯏ ꯁꯤꯗ ꯅꯠꯇ꯭ꯔꯒꯗꯤ ꯊꯦꯡꯅꯕ ꯉꯝꯃꯣꯏꯕ꯫ ꯁꯤꯗ ꯒꯣꯔꯃꯦꯟ ꯈꯛꯇ ꯏꯟꯊꯣꯛꯄ ꯉꯝꯃꯣꯏ, CSO ꯈꯛꯇ ꯏꯟꯊꯣꯛꯄ ꯉꯝꯃꯣꯏ, ꯗ꯭ꯔꯒꯀꯤ NGO ꯂꯩꯔꯤꯕ ꯏꯆꯤꯟ ꯏꯅꯥꯎꯁꯤꯡꯅ ꯏꯟꯊꯣꯛꯄ, ꯃꯣꯏꯗꯪ ꯏꯟꯊꯣꯛꯄ ꯉꯝꯃꯣꯏ, ꯑꯔꯥꯝꯕꯥꯏ ꯈꯛꯇꯅ ꯉꯝꯃꯣꯏ, ꯂꯥꯜꯍꯧꯕ ꯈꯛꯇꯅ ꯉꯝꯃꯣꯏ꯫ ꯃꯁꯤꯗꯤ ꯄꯨꯝꯅꯃꯛꯅ ꯊꯦꯡꯅꯕ ꯑꯃ ꯆꯪꯉꯦꯕ ꯗ꯭ꯔꯒꯁꯤꯗꯤ꯫ ꯁꯤ ꯏꯆꯝ ꯆꯝꯕ ꯅꯠꯇꯦꯕ꯫ ꯉꯁꯥꯏ ꯍꯥꯏꯖꯕꯗꯣ, ꯆꯍꯤ ꯈꯔꯒꯤ ꯃꯃꯥꯡꯗ ꯂꯨꯄꯥ 3,000-4,000 ꯄꯤꯔꯝꯕꯗꯣ, ꯉꯁꯤ ꯒ꯭ꯔꯥꯝ ꯑꯃꯗ ꯂꯨꯄꯥ 250, 300 ꯄꯤꯔꯕꯅꯦꯕ꯫ ꯑꯗꯨꯅ ꯑꯩꯅ ꯍꯥꯏꯖꯅꯤꯡꯕꯗꯤ, ꯑꯔꯣꯏꯕ ꯑꯣꯏꯅ ꯍꯥꯏꯖꯅꯤꯡꯕꯗꯤ, ꯉꯁꯤ ꯈꯨꯟ ꯂꯩꯀꯥꯏ ꯈꯨꯗꯤꯡꯗ ꯅꯨꯄꯤꯗꯒꯤ ꯅꯨꯄꯥꯗꯒꯤ ꯗ꯭ꯔꯒ ꯆꯥꯗꯕ ꯂꯩꯇ꯭ꯔꯦ꯫ ꯃꯁꯤ ꯑꯔꯣꯟꯕ ꯂꯥꯂꯣꯡ ꯑꯃꯅꯤ, ꯑꯔꯣꯟꯕ ꯋꯥꯔꯐꯦꯌꯔ ꯑꯃꯅꯤ, ꯑꯩꯈꯣꯏꯒꯤ ꯅꯍꯥꯁꯤꯡ ꯃꯨꯊꯠꯅꯕ, ꯑꯩꯈꯣꯏꯒꯤ ꯇꯥꯡꯈꯨꯜꯗ ꯍꯧꯔꯛꯏꯕ ꯅꯍꯥꯁꯤꯡ ꯃꯨꯊꯠꯅꯕ ꯍꯣꯠꯅꯔꯛꯄꯅꯤ꯫ ꯑꯗꯨꯅ ꯃꯁꯤꯕꯨ ꯀꯟꯒꯦ ꯍꯥꯏ ꯇꯥꯔꯒꯗꯤ ꯃꯩꯇꯩ ꯅꯍꯥꯁꯤꯡ, ꯃꯩꯇꯩ ꯅꯨꯄꯥꯁꯤꯡ, ꯑꯩꯅ ꯑꯔꯣꯏꯕ ꯑꯣꯏꯅ ꯍꯥꯏꯖꯅꯤꯡꯉꯤꯁꯦ, ꯄꯣꯄꯤ ꯀꯅꯥꯅ ꯊꯥꯏ? ꯗ꯭ꯔꯒ ꯀꯅꯥꯅ ꯊꯥꯏ? ꯗ꯭ꯔꯒ ꯀꯅꯥꯅ ꯁꯨꯡꯉꯤ? ꯗ꯭ꯔꯒ ꯀꯅꯥꯅ ꯌꯣꯜꯂꯤ? ꯅꯈꯣꯏ ꯂꯣꯏꯅ ꯈꯪꯉꯕ ꯉꯥꯛꯇꯅꯤ꯫ ꯗ꯭ꯔꯒ ꯊꯥꯕꯁꯨ ꯈꯪꯉꯦ, ꯗ꯭ꯔꯒ ꯌꯣꯟꯕꯁꯨ ꯈꯪꯉꯦ, ꯑꯗꯨꯒ ꯅꯣꯏꯅ ꯗ꯭ꯔꯒ ꯆꯥꯔꯤꯁꯤ ꯀꯩꯒꯤꯅꯣ? ꯅꯣꯏꯅ ꯗ꯭ꯔꯒ ꯆꯥꯔꯤꯁꯤ ꯀꯩꯒꯤꯅꯣ? ꯌꯦꯛꯅꯕꯅ ꯗ꯭ꯔꯒ ꯊꯥꯔꯀꯥꯟꯗ ꯅꯣꯏꯅ ꯗ꯭ꯔꯒ ꯆꯥꯔꯤꯁꯤ ꯀꯩꯒꯤꯅꯣ? ꯃꯨꯟꯅ ꯈꯜꯂꯣ, ꯂꯩꯕꯥꯛ ꯀꯟꯁꯦ ꯍꯥꯏꯔꯒꯗꯤ꯫ ꯑꯔꯦꯝꯕꯗ ꯃꯇꯝ ꯃꯥꯡꯍꯟꯒꯅꯨ꯫ ꯆꯥꯔꯝꯃꯦ, ꯇꯧꯔꯝꯃꯦ, ꯊꯥꯗꯣꯛꯄ ꯇꯝꯁꯦ꯫ ꯂꯩꯕꯥꯛ ꯀꯟꯗꯕ ꯌꯥꯗꯦ ꯑꯩꯈꯣꯏ꯫ ꯅꯪ ꯑꯃ ꯃꯥꯡꯈꯤꯕꯗ ꯂꯩꯕꯥꯛ ꯂꯣꯏꯒꯅꯤ꯫ ꯅꯪꯒꯤ ꯀꯣꯟꯇ꯭ꯔꯤꯕ꯭ꯌꯨꯁꯟ ꯂꯩꯇꯦꯅ ꯈꯟꯒꯅꯨ꯫ ꯗ꯭ꯔꯒ ꯈꯔ ꯆꯥꯔꯒ ꯎꯏꯔ ꯎꯏꯔꯒ ꯆꯠꯂꯤꯕ ꯅꯪꯁꯦ, ꯅꯪꯒꯤ ꯀꯣꯟꯇ꯭ꯔꯤꯕ꯭ꯌꯨꯁꯟ ꯂꯩꯇꯦꯅ ꯈꯟꯒꯅꯨ, ꯏꯆꯤꯜ ꯏꯅꯥꯎ꯫ ꯏꯌꯥꯝꯕ ꯏꯅꯥꯎ, ꯏꯆꯤꯜ ꯏꯅꯥꯎꯁꯤꯡ, ꯎꯏꯔꯒ ꯆꯠꯂꯤꯕ ꯅꯪꯒꯤ ꯀꯟꯇ꯭ꯔꯤꯕ꯭ꯌꯨꯁꯟ ꯂꯩꯇꯦꯅ ꯈꯟꯒꯅꯨ꯫ ꯑꯩꯈꯣꯏꯁꯦ ꯃꯤꯁꯤꯡ ꯌꯥꯝꯗꯕ ꯐꯨꯔꯨꯞꯅꯦ꯫ ꯂꯥꯈ 20 ꯐꯥꯎ ꯐꯥꯗꯕ ꯐꯨꯔꯨꯞꯅꯦ ꯑꯩꯈꯣꯏꯁꯦ꯫ ꯌꯥꯝ ꯄꯤꯛꯄ꯫ ꯑꯗꯨꯅ ꯅꯪ ꯗ꯭ꯔꯒ ꯆꯥꯕ ꯌꯥꯔꯣꯏꯌꯦ꯫ ꯅꯪ ꯗ꯭ꯔꯒ ꯆꯥꯔꯒ ꯃꯇꯝ ꯃꯥꯡꯍꯟꯕ ꯌꯥꯔꯣꯏ꯫ ꯑꯩꯈꯣꯏ ꯂꯩꯕꯥꯛꯀꯤꯗꯃꯛꯇ ꯇꯧꯒꯗꯧꯕ ꯃꯌꯥꯝ ꯂꯩꯔꯤ, ꯌꯥꯝ ꯋꯥꯠꯂꯤ꯫ ꯉꯁꯤꯒꯤ ꯂꯥꯟꯗꯨꯗꯤꯅꯦ, ꯌꯦꯇꯨꯝ ꯃꯇꯣꯟꯗ ꯄꯛꯄ ꯇꯤꯠ ꯂꯥꯎꯕ ꯏꯔꯥꯡ ꯑꯃꯈꯛꯇꯅꯦ꯫ ꯑꯁꯤ ꯅꯠꯇꯦ, ꯑꯁꯤꯗꯤ ꯃꯆꯥꯅꯤ꯫ ꯑꯩꯈꯣꯏꯅ ꯊꯦꯡꯅꯒꯗꯧꯔꯤꯁꯦ ꯌꯥꯝꯃꯤ꯫ ꯑꯗꯨꯅ ꯋꯥꯈꯜ ꯃꯨꯟꯅ ꯈꯜꯂꯨ꯫ ꯑꯩꯒꯤ ꯅꯥꯛꯇ ꯂꯥꯛꯑꯣ꯫ ꯗ꯭ꯔꯒ ꯆꯥꯔꯨꯕ ꯑꯣꯏꯒꯦꯔꯥ ꯑꯃ ꯑꯣꯏꯒꯦꯔꯥ, ꯑꯩꯒꯤ ꯅꯥꯛꯇ ꯂꯥꯛꯑꯣ, ꯋꯥꯔꯤ ꯁꯥꯁꯤ꯫ ꯑꯩꯈꯣꯏ ꯂꯩꯕꯥꯛ ꯀꯟꯅꯕ ꯍꯣꯠꯅꯁꯤ꯫ ꯆꯥꯏꯅꯥꯒꯤ ꯑꯣꯄꯤꯌꯝ ꯋꯥꯔꯗꯣ, ꯆꯥꯏꯅꯥꯅ ꯄꯔꯥ, ꯃꯗꯨꯗꯒꯤ ꯆꯥꯏꯅꯥꯒꯤ ꯃꯥꯏꯊꯤꯕ ꯄꯨꯝꯅꯃꯛꯇꯣ ꯄꯔꯥ ꯑꯣꯏꯔꯀꯥꯟꯗ ꯉꯁꯤ ꯆꯥꯏꯅꯥꯁꯦ ꯋꯥꯔꯜꯗ ꯁꯨꯄꯔ ꯄꯥꯋꯔ ꯑꯣꯏ ꯂꯩꯔꯤꯁꯤꯅꯤ꯫ ꯑꯗꯨꯃꯥꯏꯅ ꯇꯧꯗꯅ ꯑꯩꯈꯣꯏ ꯃꯩꯇꯩ, ꯑꯩꯈꯣꯏꯒꯤ ꯏꯔꯩꯄꯥꯛ, ꯑꯩꯈꯣꯏꯒꯤ ꯀꯪꯂꯩꯄꯥꯛ, ꯑꯩꯈꯣꯏ ꯃꯅꯤꯄꯨꯔ ꯃꯥꯏꯊꯤꯕ ꯄꯨꯝꯅꯃꯛꯇꯨꯅ ꯑꯩꯈꯣꯏ ꯄꯔꯥ ꯑꯣꯏꯔꯀꯥꯟꯗ ꯑꯀꯟꯕ ꯂꯩꯕꯥꯛ ꯑꯃ, ꯑꯩꯈꯣꯏꯒꯤ ꯐꯨꯔꯨꯞ ꯑꯃ, ꯑꯩꯈꯣꯏꯒꯤ ꯂꯩꯕꯥꯛ ꯑꯃ ꯑꯩꯈꯣꯏ ꯁꯦꯝꯃꯤꯟꯅꯁꯤ ꯍꯥꯏꯕ ꯋꯥꯐꯝꯁꯦ ꯊꯝꯃꯒ ꯏꯆꯤꯟ ꯏꯅꯥꯎ ꯃꯌꯥꯝꯁꯤꯗ ꯑꯩ ꯀꯥꯏꯅꯅꯕ ꯌꯥꯊꯪ ꯅꯤꯖꯒꯦ꯫ ꯅꯪ ꯂꯩꯕꯥꯛ ꯅꯤꯡꯗꯕ ꯌꯥꯔꯣꯏ, ꯅꯪ ꯂꯩꯕꯥꯛꯀꯤꯗꯃꯛꯇ ꯊꯣꯛꯂꯛꯇꯕ ꯌꯥꯔꯣꯏ, ꯅꯪ ꯂꯣꯠꯂꯕ ꯂꯩꯕ ꯌꯥꯔꯣꯏ꯫ ꯑꯩꯈꯣꯏꯅ ꯆꯤꯡꯊꯣꯔꯛꯀꯅꯤ, ꯑꯩꯈꯣꯏ ꯑꯔꯥꯝꯕꯥꯏ ꯇꯦꯡꯒꯣꯜꯅ ꯆꯤꯡꯊꯣꯔꯛꯀꯅꯤ꯫ ꯌꯥꯏꯐꯔꯦ ꯏꯆꯤꯟ ꯏꯅꯥꯎ ꯃꯌꯥꯝ꯫